ꯈꯥꯕ ꯃꯁꯥ ꯈꯔ ꯂꯦꯡꯉꯛꯄꯗꯨꯗ ꯆꯥꯎꯕ ꯑꯃꯗꯤ ꯈꯥꯕ ꯆꯦꯟꯁꯤꯜꯂꯛꯏ꯫ ꯑꯗꯨꯒ ꯈꯥꯕꯅ "ꯚꯥꯏ, ꯁꯦ ꯀꯩꯗꯧꯔꯦ? ꯅꯪ ꯃꯤꯠ ꯄꯥꯡꯉꯣ ꯚꯥꯏ" ꯑꯁꯤ ꯍꯥꯏꯅ ꯉꯥꯟꯕꯒꯤ ꯃꯁꯥ ꯑꯗꯣ ꯅꯣꯝꯗꯨꯅ ꯍꯥꯏꯔꯛꯏ꯫ ꯆꯥꯎꯕꯁꯨ "ꯏꯆꯥꯕꯨ ꯒ꯭ꯌꯥꯟ ꯇꯥꯔꯕꯣ? ꯉꯥꯟꯕ, ꯁꯦ ꯅꯪ ꯄꯥꯕꯨꯡꯅ ꯀꯧꯔꯤꯁꯦ ꯇꯥꯕ꯭ꯔꯣ?" ꯑꯁꯤ ꯍꯥꯏꯅ ꯉꯥꯟꯕꯒꯤ ꯃꯀꯣꯛꯇ ꯅꯨꯡꯁꯤꯅ ꯅꯥꯟꯕꯤꯗꯨꯅ ꯍꯪꯂꯛꯏ꯫ ꯉꯥꯏꯍꯥꯛ ꯂꯩꯔꯒ ꯉꯥꯟꯕꯁꯨ ꯃꯤꯀꯞ ꯇꯞꯅ ꯊꯣꯛꯂꯛꯏ꯫ ꯉꯥꯟꯕ ꯃꯃꯤꯠ ꯑꯗꯨ ꯍꯦꯛ ꯄꯥꯡꯊꯣꯔꯛꯄꯒ ꯈꯥꯕ ꯁꯅꯥꯊꯣꯏ ꯑꯃꯗꯤ ꯆꯥꯎꯕ ꯂꯩꯔꯝꯃꯤ꯫ ꯈꯥꯕꯅ "ꯚꯥꯏ, ꯅꯪ ꯀꯩꯁꯨ ꯇꯧꯗꯕ ꯅꯠꯇ꯭ꯔꯣ?" ꯈꯥꯕꯒꯤ ꯋꯥꯍꯩꯗꯨꯗ ꯉꯥꯟꯕ ꯃꯄꯤ ꯇꯞꯅ ꯆꯤꯟꯊꯔꯛꯏ꯫ ꯑꯗꯨꯒ ꯉꯥꯟꯕꯅ "ꯑꯩ ꯀꯩꯁꯨ ꯇꯧꯗꯤꯌꯦ ꯚꯥꯏ." ꯆꯥꯎꯕꯅ "ꯉꯥꯟꯕ, ꯏꯆꯥꯅ ꯒ꯭ꯌꯥꯟ ꯂꯥꯛꯄꯁꯦ ꯏꯄꯥ ꯅꯨꯡꯉꯥꯏꯔꯦ. ꯏꯆꯥꯒꯤ ꯃꯇꯦꯡ ꯄꯥꯡꯕ ꯌꯥꯝ ꯉꯝꯂꯅꯤꯌꯦ. ꯏꯆꯥꯅ ꯋꯥꯈꯜ ꯂꯥꯛꯄꯁꯦ ꯄꯥꯕꯨꯡ ꯌꯥꯝ ꯍꯔꯥꯎꯋꯦ." ꯑꯁꯨꯝꯅ ꯂꯩꯅꯔꯤꯉꯩ ꯀꯨꯟꯖꯣꯁꯨ ꯆꯦꯟꯁꯤꯜꯂꯛꯏ꯫ ꯀꯨꯟꯖꯣꯅ "ꯏꯆꯥ ꯀꯩꯁꯨ ꯇꯧꯗ꯭ꯔꯦꯗꯅ ꯉꯥꯟꯕ?" ꯑꯁꯤ ꯍꯥꯏꯅ ꯉꯥꯟꯕꯒꯤ ꯃꯀꯣꯛꯇ ꯅꯨꯡꯁꯤꯅ ꯅꯥꯟꯕꯤꯗꯨꯅ ꯍꯪꯂꯛꯏ꯫ ꯉꯥꯟꯕꯅ "ꯀꯩꯁꯨ ꯇꯧꯗ꯭ꯔꯦ ꯄꯥꯕꯨꯡ. ꯅꯆꯥꯒꯤ ꯄꯥꯕꯨꯡ ꯑꯅꯤꯅ ꯋꯥꯕꯤꯕꯁꯦ ꯅꯆꯥ ꯌꯥꯝ ꯍꯔꯥꯎꯋꯦ." ꯑꯁꯤ ꯍꯥꯏꯗꯨꯅ ꯉꯥꯟꯕ ꯀꯞꯂꯛꯏ꯫ ꯀꯨꯟꯖꯣꯅ "ꯏꯆꯥꯅ ꯀꯞꯄꯗꯤ ꯄꯛꯆꯗꯤꯌꯦ. ꯏꯆꯥꯗꯤ ꯅꯣꯛꯅ ꯅꯣꯛꯅ ꯂꯩꯒꯗꯕꯅꯦ. ꯏꯆꯥꯒꯤ ꯄꯥꯕꯨꯡ ꯑꯅꯤ ꯂꯩꯔꯤꯁꯤꯗꯤ." ꯆꯥꯎꯕꯅ "ꯃꯥꯅꯦ, ꯏꯆꯥꯗꯤ ꯅꯣꯛꯂꯒ ꯂꯩꯒꯗꯕꯅꯦ. ꯏꯆꯥꯒꯤ ꯄꯥꯕꯨꯡꯈꯣꯏ ꯂꯩꯔꯤꯌꯦ. ꯑꯗꯨꯅ ꯏꯆꯥꯗꯤ ꯋꯥꯈꯜ ꯍꯟꯊꯕ ꯌꯥꯗꯦꯀꯣ." ꯑꯁꯤ ꯍꯥꯏꯗꯨꯅ ꯉꯥꯟꯕꯒꯤ ꯃꯄꯨꯛꯅꯤꯡ ꯐꯥꯊꯔꯛꯏ꯫ ꯉꯥꯟꯕ ꯃꯤꯠꯂꯨ ꯑꯗꯨ ꯄꯤꯔꯥꯡꯅ ꯂꯦꯞꯇꯅ ꯆꯤꯟꯊꯗꯨꯅ ꯅꯣꯛꯐꯦꯠ ꯇꯧꯔꯒ ꯆꯥꯎꯕ ꯑꯃꯗꯤ ꯀꯨꯟꯖꯣꯗ ꯌꯦꯡꯖꯩ꯫ ꯗꯥꯛꯇꯔ ꯂꯤꯟꯊꯣꯏꯗꯤ ꯑꯉꯥꯎꯕꯤ ꯑꯃꯒꯨꯝ ꯃꯃꯤꯠ ꯀꯨꯞꯇꯅ ꯃꯣꯃꯣꯟ ꯃꯤꯅꯣꯛ ꯑꯃꯒ ꯂꯣꯏꯅꯅ ꯉꯥꯟꯕꯗ ꯌꯦꯡꯖꯔꯤ꯫ ꯉꯥꯟꯕ ꯃꯃꯥꯕꯨ ꯈꯪꯅꯤꯡ ꯅꯤꯡꯁꯤꯡꯉꯛꯏ꯫ ꯍꯤꯞꯂꯝꯕꯗꯒꯤ ꯉꯥꯟꯕ ꯐꯨꯛ ꯍꯧꯒꯠꯂꯛꯏ꯫ ꯑꯗꯨꯒ ꯉꯥꯟꯕꯅ "ꯚꯥꯏ, ꯏꯃꯥ ꯀꯅꯥꯒ ꯂꯩꯍꯧꯒꯦ? ꯑꯩꯒꯤ ꯏꯃꯥꯒꯤ ꯃꯅꯥꯛꯇ ꯑꯝꯇ ꯆꯠꯀꯦ ꯚꯥꯏ." ꯑꯁꯤ ꯍꯥꯏꯗꯨꯅ ꯉꯥꯟꯕ ꯍꯧꯒꯠꯂꯛꯀꯦ ꯍꯦꯛ ꯇꯧꯕꯒ ꯈꯥꯕ ꯑꯃꯗꯤ ꯆꯥꯎꯕꯅ ꯉꯥꯟꯕꯕꯨ ꯐꯥꯔꯛꯏ꯫ ꯈꯥꯕꯅ "ꯚꯥꯏ, ꯏꯃꯥꯒꯤꯗꯤ ꯑꯩ ꯑꯃꯗꯤ ꯁꯅꯥꯊꯣꯏ ꯂꯩꯔꯤꯁꯤꯗꯤ. ꯅꯪ ꯄꯣꯊꯥꯗꯨꯅ ꯂꯩꯒꯗꯕꯅꯦ. ꯏꯃꯥꯒꯤ ꯑꯃꯗꯤ ꯄꯥꯕꯨꯡꯒꯤꯗꯤ ꯁꯅꯥꯊꯣꯏ ꯏꯕꯥꯅꯤꯅ ꯁꯦꯟꯅꯅꯤꯌꯦ." ꯉꯥꯟꯕ ꯀꯞꯂꯗꯨꯅ ꯈꯥꯕꯗ ꯌꯦꯡꯂꯗꯨꯅ "ꯚꯥꯏ, ꯅꯣꯏꯁꯨ ꯑꯩꯅ ꯌꯥꯝ ꯋꯥꯍꯜꯂꯦꯀꯣ. ꯑꯩ ꯁꯨꯃꯥꯏꯅ ꯂꯩꯊꯣꯛꯄ ꯌꯥꯗꯤꯌꯦ. ꯑꯩ ꯑꯁꯨꯝꯅ ꯂꯩꯔꯗꯤ ꯑꯩꯒꯤ ꯏꯃꯥ ꯄꯥꯕꯨꯡ ꯑꯃꯗꯤ ꯀꯅꯥꯅ ꯁꯦꯟꯅꯗꯣꯏꯅꯣ? ꯑꯩ ꯅꯥꯕ ꯌꯥꯗꯤꯌꯦ ꯚꯥꯏ. ꯑꯩ ꯍꯧꯒꯠꯀꯦ." ꯗꯥꯛꯇꯔ ꯂꯤꯟꯊꯣꯏ ꯉꯥꯟꯕꯅ ꯍꯧꯒꯠꯂꯛꯀꯦ ꯍꯦꯛ ꯇꯧꯕꯗꯨꯗ ꯃꯥꯁꯨ ꯆꯦꯟꯁꯤꯜꯂꯛꯏ꯫ ꯑꯗꯨꯒ ꯂꯤꯟꯊꯣꯏꯅ "ꯉꯥꯟꯕ, ꯅꯪ ꯔꯦꯁ ꯈꯔ ꯇꯧꯀꯣ. ꯏꯃꯥꯗꯣ ꯑꯩꯅ ꯏꯟꯖꯦꯛꯁꯟ ꯄꯤꯔꯝꯂꯒ ꯄꯣꯊꯥꯍꯧꯔꯤꯌꯦ. ꯏꯃꯥ ꯑꯃꯗꯤ ꯄꯥꯕꯨꯡꯒꯤ ꯑꯩꯈꯣꯏꯁꯨ ꯂꯩꯔꯤꯁꯤꯗꯤ. ꯑꯗꯨꯅ ꯅꯪ ꯍꯥꯟꯅ ꯍꯛꯆꯥꯡ ꯐꯅꯕ ꯇꯧꯗ ꯌꯥꯔꯣꯏꯀꯣ." ꯉꯥꯟꯕꯅ "ꯑꯗꯨꯏ ꯅꯠꯇꯤꯌꯦ ꯗꯥꯛꯇꯔ. ꯑꯩ ꯏꯃꯥ ꯑꯃꯗꯤ ꯄꯥꯕꯨꯡꯕꯨ ꯌꯥꯝ ꯎꯅꯤꯡꯉꯦ. ꯑꯩ ꯏꯃꯥꯒꯤ ꯃꯅꯥꯛꯇ ꯆꯠꯆꯒꯦ." ꯑꯁꯨꯝꯅ ꯀꯞꯂꯗꯨꯅ ꯂꯤꯟꯊꯣꯏꯗ ꯃꯈꯨꯠ ꯂꯣꯟꯅꯗꯨꯅ ꯍꯥꯏꯔꯛꯏ꯫ ꯂꯤꯟꯊꯣꯏ ꯉꯥꯟꯕꯒꯤ ꯃꯇꯧ ꯑꯗꯨ ꯌꯦꯡꯖꯕ ꯉꯝꯗꯦ꯫ ꯑꯗꯨ ꯑꯣꯏꯔꯕꯁꯨ ꯉꯥꯟꯕꯒꯤ ꯃꯥꯏꯊꯣꯡꯗ ꯂꯩꯔꯤꯕ ꯅꯨꯡꯉꯥꯏꯇꯕ ꯀꯌꯥ ꯑꯗꯨꯝ ꯂꯤꯟꯊꯣꯏꯅ ꯀꯣꯛꯍꯟꯕ ꯄꯥꯝꯃꯤ꯫ ꯑꯗꯨꯅ ꯂꯤꯟꯊꯣꯏ ꯁꯣꯔ ꯑꯁꯥꯡꯕ ꯑꯃ ꯑꯃꯨꯛꯇꯪ ꯍꯣꯟꯗꯣꯛꯂꯒ ꯂꯤꯟꯊꯣꯏꯅ "ꯑꯣꯀꯦ, ꯑꯩꯅ ꯉꯥꯏꯕ ꯁꯣꯏꯗꯅ ꯌꯥꯒꯅꯤ. ꯑꯗꯨꯕꯨ ꯉꯁꯤꯗꯤ ꯅꯪ ꯔꯦꯁ ꯈꯔ ꯇꯧꯀꯣ. ꯑꯗꯨꯒ ꯍꯌꯦꯡ ꯅꯪꯕꯨ ꯗꯤꯁꯆꯥꯔꯖ ꯇꯧꯕꯤꯒꯦ. ꯑꯗꯨꯒ ꯅꯪ ꯏꯃꯥ ꯄꯥꯕꯨꯡꯒꯤ ꯃꯅꯥꯛꯇ ꯆꯠꯄ ꯌꯥꯒꯅꯤ. ꯑꯩꯅ ꯍꯥꯏꯁꯦ ꯑꯩꯒꯤ ꯗ꯭ꯌꯨꯇꯤꯅꯦ. ꯑꯗꯔ ꯔꯤꯀ꯭ꯋꯦꯁ ꯑꯩ ꯇꯧꯔꯣꯏ. ꯍꯌꯦꯡ ꯐꯥꯎꯕꯗꯤ ꯅꯪ ꯄꯣꯊꯥꯈꯣꯀꯣ." ꯑꯁꯤ ꯍꯥꯏꯔꯝꯂꯒ ꯂꯤꯟꯊꯣꯏ ꯉꯥꯟꯕꯒꯤ ꯀꯥꯗꯒꯤ ꯊꯣꯛꯈꯤ꯫ ꯉꯥꯟꯕꯁꯨ ꯀꯩꯁꯨ ꯍꯥꯏꯖꯕ ꯉꯝꯗꯅ ꯈꯥꯕ ꯑꯃꯗꯤ ꯆꯥꯎꯕꯗ ꯌꯦꯡꯗꯨꯅ ꯀꯞꯇꯨꯅ ꯂꯩꯍꯧꯏ꯫ ꯂꯤꯟꯊꯣꯏ ꯉꯥꯟꯕꯒꯤ ꯀꯥꯗꯒꯤ ꯊꯣꯛꯂꯛꯂꯕꯁꯨ ꯉꯥꯟꯕꯒꯤ ꯀꯥꯒꯤ ꯊꯣꯡꯖꯤꯟ ꯃꯔꯨꯝ ꯑꯗꯨꯗ ꯉꯥꯟꯕꯕꯨ ꯉꯥꯏꯍꯥꯛ ꯌꯦꯡꯂꯝꯂꯒ ꯆꯠꯈ꯭ꯔꯦ꯫ ꯆꯥꯎꯕꯗꯤ ꯉꯥꯟꯕꯒꯤ ꯃꯅꯥꯛꯇꯒꯤ ꯍꯦꯟꯗꯣꯛ ꯍꯥꯏꯕ ꯌꯥꯈꯤꯗ꯭ꯔꯦ꯫ ꯆꯥꯎꯕꯒꯤ ꯃꯇꯧ ꯑꯗꯨꯗ ꯀꯨꯟꯖꯣꯁꯨ ꯀꯩꯁꯨ ꯍꯥꯏꯖꯕ ꯉꯝꯗꯦ꯫ ꯑꯗꯨꯕꯨ ꯁꯣꯝꯗꯅ ꯕꯤꯃꯣꯂꯥꯅ ꯀꯣꯜ ꯇꯧꯔꯛꯇꯨꯅ ꯄꯥꯈꯠꯄꯅ ꯍꯪꯂꯛꯄꯗꯨꯗ ꯀꯨꯟꯖꯣ ꯃꯌꯨꯝ ꯍꯟꯅꯤꯡꯂꯕꯅꯤ꯫ ꯆꯥꯎꯕꯒꯤ ꯃꯇꯧ ꯑꯗꯨ ꯉꯥꯏꯍꯥꯛ ꯌꯦꯡꯂꯒ ꯀꯨꯟꯖꯣꯅ "ꯑꯣꯖꯥ, ꯍꯟꯅꯕ ꯇꯧꯔꯁꯦ. ꯑꯁꯣꯝ ꯌꯨꯝꯗ ꯅꯨꯡꯁꯥ ꯊꯤꯔꯝꯂꯒꯅꯤꯌꯦ. ꯑꯩ ꯑꯣꯖꯥꯕꯨ ꯌꯨꯝ ꯐꯥꯎꯕ ꯊꯤꯟꯖꯔꯝꯃꯒꯦ." ꯆꯥꯎꯕꯅ "ꯑꯣꯖꯥ, ꯏꯆꯥ ꯉꯥꯟꯕꯕꯨ ꯀꯔꯝꯅ ꯊꯥꯗꯣꯛꯂꯝꯗꯣꯏꯅꯣ ꯑꯣꯖꯥ?" ꯀꯨꯟꯖꯣ ꯆꯥꯎꯕꯒꯤ ꯋꯥꯗꯨ ꯇꯥꯔꯨꯕꯗꯒꯤ ꯋꯥ ꯃꯈꯥ ꯇꯥꯕ ꯉꯝꯈꯤꯗ꯭ꯔꯦ꯫ ꯈꯥꯕꯅ "ꯄꯥꯕꯨꯡ, ꯌꯥꯔꯅꯤꯌꯦ. ꯚꯥꯏꯁꯦ ꯑꯩꯈꯣꯏ ꯑꯗꯨꯝ ꯂꯩꯃꯤꯟꯅꯔꯒꯦ. ꯄꯥꯕꯨꯡꯈꯣꯏꯁꯨ ꯊꯦꯡꯖꯤꯜꯂꯛꯂꯕꯅꯤꯅ ꯍꯟꯅꯕ ꯇꯧꯕꯤꯔꯣ." ꯆꯥꯎꯕꯗꯤ ꯍꯟꯅꯤꯡꯗ꯭ꯔꯕꯅꯤ, ꯑꯗꯨꯕꯨ ꯀꯨꯟꯖꯣ ꯌꯧꯔꯛꯄꯅꯤꯅ ꯃꯥꯁꯨ ꯍꯟꯗꯕ ꯉꯝꯗ꯭ꯔꯦ꯫ ꯑꯗꯨꯅ ꯆꯥꯎꯕ ꯍꯟꯕꯗ ꯇꯥꯔꯦ꯫ ꯉꯥꯟꯕꯒꯤ ꯃꯅꯥꯛꯇ ꯐꯝꯗꯨꯅ ꯆꯥꯎꯕ ꯉꯥꯟꯕꯒꯤ ꯃꯀꯣꯛꯇ ꯅꯨꯡꯁꯤꯅ ꯅꯥꯟꯕꯤꯔꯛꯏ꯫ ꯑꯗꯨꯒ ꯆꯥꯎꯕꯅ "ꯉꯥꯟꯕ, ꯏꯄꯥꯈꯣꯏ ꯍꯜꯂꯒꯦꯀꯣ. ꯍꯌꯦꯡ ꯑꯃꯨꯛ ꯏꯆꯥꯒꯤ ꯅꯥꯛꯇ ꯅꯃꯥꯒ ꯂꯣꯏꯅꯅ ꯂꯥꯛꯀꯦꯀꯣ. ꯏꯆꯥ ꯑꯋꯥꯕ ꯋꯥꯈꯜ ꯈꯟꯕ ꯌꯥꯗꯦꯀꯣ." ꯉꯥꯟꯕ ꯆꯥꯎꯕꯒꯤ ꯋꯥꯍꯩꯗꯨꯗ ꯃꯄꯨꯛꯅꯤꯡ ꯅꯨꯡꯁꯤꯔꯗꯨꯅ ꯃꯄꯤ ꯇꯝꯅ ꯆꯦꯟꯊꯔꯛꯏ꯫ ꯉꯥꯟꯕꯅ "ꯄꯥꯕꯨꯡ, ꯅꯆꯥꯅ ꯄꯥꯕꯨꯡꯕꯨ ꯌꯥꯝ ꯋꯥꯍꯜꯂꯦ. ꯄꯥꯕꯨꯡ ꯑꯅꯤꯒꯤ ꯂꯃꯟ ꯅꯆꯥꯅ ꯁꯤꯡꯕ ꯉꯝꯕ ꯑꯣꯏꯖꯒꯦꯀꯣ."
ꯄꯥꯕꯨꯡ ꯑꯁꯤ ꯍꯥꯏꯗꯨꯅ ꯉꯥꯟꯕ ꯀꯞꯂꯛꯏ ꯀꯨꯟꯖꯣꯅ ꯉꯥꯟꯕ ꯏꯆꯥꯅ ꯑꯗꯨꯃꯥꯏꯅ ꯀꯞꯂꯗꯤ ꯄꯥꯕꯨꯡꯈꯣꯏ ꯀꯃꯥꯏꯅ ꯍꯟꯒꯅꯤ ꯏꯆꯥꯅ ꯍꯔꯥꯎ ꯍꯔꯥꯎ ꯅꯣꯛꯇꯨꯅ ꯂꯩꯍꯧꯔꯗꯤ ꯏꯄꯥꯈꯣꯏꯁꯨ ꯍꯔꯥꯎꯅ ꯋꯥꯈꯜ ꯅꯨꯡꯉꯥꯏꯅ ꯍꯟꯒꯗꯕꯅꯦ ꯉꯥꯟꯕ ꯃꯄꯤ ꯂꯩꯄ ꯂꯩꯇꯅ ꯁꯤꯟꯊꯗꯨꯅ ꯆꯥꯎꯕ ꯑꯃꯗꯤ ꯀꯨꯟꯖꯣꯗ ꯅꯣꯛꯐꯦ ꯇꯧꯔꯒ ꯌꯦꯡꯂꯛꯏ ꯆꯥꯎꯕ ꯋꯥꯈꯜ ꯅꯨꯡꯉꯥꯏꯖꯗ꯭ꯔꯁꯨ ꯅꯣꯛꯐꯦ ꯇꯧꯗꯨꯅ ꯆꯥꯎꯕꯅ ꯉꯥꯟꯕꯒꯤ ꯃꯀꯣꯛꯇ ꯅꯨꯡꯁꯤꯅ ꯅꯟꯕꯤꯔꯝꯃꯤ ꯀꯨꯟꯖꯣꯁꯨ ꯉꯥꯟꯕꯒꯤ ꯃꯀꯣꯛꯇ ꯅꯨꯡꯁꯤꯅ ꯅꯟꯕꯤꯔꯝꯃꯤ ꯄꯥꯕꯨꯡꯈꯣꯏ ꯆꯠꯂꯒꯦꯀꯣ ꯉꯥꯟꯕ ꯏꯆꯥ ꯋꯥꯈꯜ ꯁꯣꯟꯊꯕ ꯌꯥꯗꯦꯀꯣ ꯍꯌꯦꯡ ꯄꯥꯕꯨꯡꯈꯣꯏ ꯄꯨꯟꯅ ꯑꯃꯨꯛ ꯂꯥꯛꯀꯦꯀꯣ ꯑꯁꯤ ꯍꯥꯏꯔꯝꯂꯒ ꯀꯨꯟꯖꯣ ꯑꯃꯗꯤ ꯆꯥꯎꯕ ꯉꯥꯟꯕꯅ ꯂꯩꯔꯤꯕ ꯀꯥ ꯑꯗꯨꯗꯒꯤ ꯊꯣꯛꯈ꯭ꯔꯦ ꯂꯤꯟꯊꯣꯏ ꯔꯥꯎꯜ ꯆꯠꯄ ꯂꯣꯏꯔꯒ ꯊꯝꯕꯥꯜꯒꯤ ꯃꯅꯥꯛꯇ ꯂꯥꯛꯑꯒ ꯇꯣꯝꯕꯤꯔꯩꯒ ꯐꯝꯗꯨꯅ ꯂꯩꯃꯤꯟꯅꯔꯝꯃꯤ ꯂꯤꯟꯊꯣꯏꯅ ꯅꯥꯔꯤꯕ ꯏꯃꯥꯁꯤꯒꯤ ꯌꯨꯝꯒꯤ ꯃꯤ ꯑꯣꯏꯕꯤꯔꯕ꯭ꯔꯥ ꯑꯁꯤ ꯍꯥꯏꯅ ꯇꯣꯝꯕꯤꯔꯩꯗ ꯍꯪꯂꯛꯏ ꯇꯣꯝꯕꯤꯔꯩꯅ ꯃꯥꯅꯦ ꯗꯥꯛꯇꯔ ꯑꯩ ꯅꯥꯔꯤꯕ ꯃꯃꯥꯁꯤꯒꯤ ꯃꯃꯥꯅꯦ ꯑꯗꯣ ꯏꯕꯦꯝꯃ ꯗꯥꯛꯇꯔ ꯏꯆꯥꯁꯤꯡꯕꯨ ꯀꯥꯏ ꯀꯥꯏꯗ ꯆꯠꯅꯈ꯭ꯔꯒꯦ ꯑꯝꯇ ꯂꯩꯕ ꯎꯗ꯭ꯔꯤꯁꯤꯕꯣ ꯑꯁꯤ ꯍꯥꯏꯅ ꯂꯤꯟꯊꯣꯏꯗ ꯍꯪꯂꯛꯏ ꯂꯤꯟꯊꯣꯏꯅ ꯑꯣ ꯅꯥꯔꯤꯕ ꯏꯃꯥꯁꯤꯒꯤ ꯃꯆꯥꯅꯨꯄꯥꯗꯣ ꯋꯥꯟꯊꯔꯛꯄꯗꯒꯤ ꯑꯩꯈꯣꯏꯅ ꯐꯖꯅ ꯇ꯭ꯔꯤꯠꯃꯦꯟ ꯇꯧꯗꯨꯅ ꯃꯃꯥꯟꯅꯕ ꯑꯅꯤꯒ ꯂꯩꯍꯧꯋꯦ ꯇꯣꯝꯕꯤꯔꯩ ꯂꯤꯟꯊꯣꯏꯒꯤ ꯋꯥꯗꯣ ꯇꯥꯔꯨꯕꯗꯒꯤ ꯑꯉꯥꯎꯕꯤ ꯑꯃꯒꯨꯝ ꯀꯞꯂꯛꯏ ꯑꯗꯨꯒ ꯇꯣꯝꯕꯤꯔꯩꯅ ꯀꯔꯤ ꯍꯥꯏꯕ ꯏꯕꯦꯝꯃ ꯗꯥꯛꯇꯔ ꯏꯆꯥ ꯉꯥꯟꯕꯕꯨ ꯋꯥꯟꯊꯔꯒ ꯂꯩꯍꯧꯋꯦ ꯍꯥꯏꯕ ꯑꯁꯤ ꯍꯥꯏꯅ ꯂꯤꯟꯊꯣꯏꯗ ꯍꯪꯂꯛꯏ ꯂꯤꯟꯊꯣꯏꯅ ꯏꯃꯥ ꯑꯗꯨꯕꯨ ꯀꯩꯁꯨ ꯈꯨꯗꯣꯡꯊꯤꯅꯤꯡꯉꯥꯏꯗꯤ ꯑꯣꯏꯗ꯭ꯔꯦ ꯏꯃꯥꯁꯤꯒꯤ ꯃꯆꯥꯅꯨꯄꯥ ꯉꯥꯟꯕꯗꯣ ꯒ꯭ꯌꯥꯟ ꯂꯥꯛꯍꯧꯔꯦ ꯑꯗꯨꯒ ꯏꯃꯥꯁꯤꯒꯤ ꯃꯄꯨꯔꯣꯏꯕꯗꯨꯁꯨ ꯇꯦꯛꯇ ꯀꯥꯏꯗꯅ ꯑꯣꯄꯔꯦꯁꯟ ꯇꯧꯈ꯭ꯔꯦ ꯇꯣꯝꯕꯤꯔꯩꯅ ꯏꯕꯦꯝꯃ ꯗꯥꯛꯇꯔ ꯏꯆꯥ ꯉꯥꯟꯕꯒꯤ ꯃꯅꯥꯛꯇ ꯑꯝꯇ ꯄꯨꯕꯤꯌꯣ ꯂꯤꯟꯊꯣꯏꯅ ꯍꯣꯏ ꯏꯃꯥ ꯁꯣꯝꯗ ꯂꯥꯛꯄꯤꯔꯣ ꯑꯩ ꯇꯥꯛꯆꯔꯒꯦ ꯑꯁꯤ ꯍꯥꯏꯗꯨꯅ ꯂꯤꯟꯊꯣꯏꯅ ꯇꯣꯝꯕꯤꯔꯩꯕꯨ ꯉꯥꯟꯕꯅ ꯂꯩꯔꯤꯕ ꯔꯨꯝ ꯑꯗꯣꯝꯂꯣꯝꯗ ꯄꯨꯔꯛꯏ